ꯍꯦꯜꯂꯣ ꯃꯌꯥꯝ, ꯏꯟꯗꯤꯖꯤꯅꯁ ꯃꯅꯤꯄꯨꯔꯤ ꯐꯨꯗꯁꯅ ꯃꯌꯥꯝꯕꯨ ꯇꯔꯥꯝꯅ ꯑꯣꯛꯆꯔꯤ꯫ ꯉꯁꯤꯗꯤ ꯄꯐꯀꯤ ꯔꯤꯀ꯭ꯋꯦꯁꯇꯦꯠ ꯚꯤꯗꯤꯑꯣ ꯑꯃꯃꯨꯛ ꯄꯨꯗꯨꯅ ꯂꯥꯛꯆꯔꯦ꯫ ꯌꯥꯝꯅ ꯑꯔꯥꯏꯕ ꯃꯑꯣꯡꯗ ꯍꯥꯏꯅꯕ ꯍꯣꯠꯅꯖꯒꯦ꯫ ꯌꯥꯝꯅꯁꯨ ꯍꯥꯎꯕꯅꯦ, ꯑꯗꯨꯒ ꯌꯥꯝꯅꯁꯨ ꯀ꯭ꯔꯤꯁꯄꯤ ꯑꯣꯏꯀꯣ꯫ ꯑꯄꯥꯝꯕ ꯃꯑꯣꯡꯗ ꯑꯩꯈꯣꯏꯅ ꯊꯨꯝꯍꯟꯅꯤꯡꯕ ꯆꯥꯡ ꯊꯨꯝꯍꯟꯕ ꯌꯥꯏ꯫ ꯁꯦꯝꯖꯒꯗꯕ ꯚꯤꯗꯤꯑꯣ ꯑꯁꯤꯗ ꯃꯌꯥꯝꯅ ꯆꯃꯝꯅꯕ ꯂꯩꯕ ꯇꯥꯔꯒꯁꯨ ꯀꯃꯦꯟ ꯁꯦꯛꯁꯟꯗ ꯁꯣꯏꯗꯅ ꯍꯥꯏꯕꯤꯔꯝꯃꯣ, ꯑꯩ ꯊꯨꯅꯃꯛ ꯄꯥꯎꯈꯨꯝ ꯄꯤꯅꯕ ꯍꯣꯠꯅꯖꯒꯦ꯫ ꯑꯗꯨꯗꯤ ꯑꯩꯈꯣꯏ ꯍꯧꯅꯕ ꯇꯧꯔꯁꯦ꯫ ꯃꯦꯗꯥꯁꯦ ꯍꯥꯟꯅ ꯅꯤꯛꯊꯣꯛꯑꯁꯦ꯫ 3 1/3 ꯀꯞ ꯂꯧꯒꯗꯕꯅꯦ꯫ ꯔꯨꯝ ꯇꯦꯝꯄꯔꯦꯆꯔ ꯏꯁꯤꯡꯗꯣ ꯀꯞ 1 ꯂꯧꯖꯔꯦ꯫ ꯊꯨꯝꯁꯦ ꯇꯤꯁ꯭ꯄꯨꯟ 1 ꯍꯥꯞꯆꯔꯒꯦ꯫ ꯇꯛꯈꯥꯏꯔꯕ ꯆꯤꯅꯤꯗꯣ 2 ꯇꯦꯕꯜꯁ꯭ꯄꯨꯟ ꯂꯧꯖꯒꯦ꯫ ꯔꯤꯐꯥꯏꯟ ꯑꯣꯏꯜꯗꯣ 1/4 ꯀꯞ ꯑꯃ ꯂꯧꯔꯁꯦ꯫ ꯐꯖꯅ ꯑꯣꯠꯂꯁꯦ꯫ ꯄꯐ ꯁꯦꯝꯕꯁꯦ ꯈꯨꯠꯇꯤ ꯈꯔ ꯆꯪꯉꯦꯀꯣ, ꯑꯗꯨꯕꯨ ꯌꯥꯝ ꯀꯥ ꯍꯦꯟꯅ ꯂꯨꯕ ꯊꯕꯛꯇꯤ ꯅꯠꯇꯦ, ꯃꯌꯥꯝꯁꯨ ꯑꯁꯨꯝ ꯉꯝꯅꯤꯀꯣ꯫ ꯃꯁꯤ ꯑꯣꯠꯄ ꯃꯇꯝꯗꯗꯤ ꯈꯔ ꯊꯨꯅ ꯁꯨꯝ ꯑꯣꯠꯅꯕ ꯍꯣꯠꯅꯁꯦ꯫ ꯌꯥꯔꯅꯤ, ꯍꯧꯖꯤꯛꯇꯤ ꯃꯦꯗꯥ ꯍꯥꯞꯆꯤꯜꯂꯁꯦ꯫ ꯂꯣꯏꯅ ꯍꯥꯞꯆꯤꯟꯖꯔꯦ꯫ ꯈꯨꯠꯅ ꯍꯥꯟꯅ ꯍꯦꯛꯇ ꯄꯥꯏꯔꯣꯏꯁꯦꯀꯣ꯫ ꯁꯤꯒꯨꯝꯕ ꯁ꯭ꯄꯦꯆꯨꯂꯥꯁꯦ ꯂꯩꯕꯤꯗ ꯇꯥꯔꯒꯁꯨ ꯈꯥꯕꯩ ꯁꯤꯖꯤꯟꯅꯕꯤꯌꯣ꯫ ꯍꯧꯖꯤꯛꯇꯤ ꯈꯨꯠ ꯄꯥꯏꯔꯁꯦ꯫ ꯑꯍꯥꯟꯕꯗ ꯈꯨꯠ ꯍꯦꯛꯇ ꯄꯥꯏꯁꯤꯜꯂꯗꯤ ꯈꯨꯠ ꯌꯥꯝ ꯃꯣꯠꯄꯅꯦꯅ ꯇꯧꯖꯕꯅꯦ꯫ ꯄꯐ ꯁꯦꯝꯕꯤꯔꯛꯑꯣ ꯍꯥꯏꯅ ꯍꯥꯏꯕꯤꯔꯛꯄꯗꯣ ꯌꯥꯝ ꯍꯔꯥꯎꯋꯦ꯫ ꯑꯌꯥꯝꯕꯅ ꯑꯩꯗꯤ ꯌꯨꯝꯒꯤ ꯑꯆꯥꯄꯣꯠꯁꯦ ꯂꯩꯒꯟꯗꯦꯕꯀꯣ꯫ ꯍꯣꯏ, ꯃꯔꯛꯇꯕꯨꯗꯤ ꯂꯩꯔ ꯆꯥꯏ, ꯇꯉꯥꯏ ꯐꯗꯕ ꯃꯇꯝꯗ꯫ ꯑꯗꯨꯕꯨ ꯑꯌꯥꯝꯕꯅ ꯑꯩ ꯏꯁꯥꯅ ꯁꯦꯝꯃꯒ ꯂꯣꯏꯅ ꯄꯤꯖꯅꯕ ꯍꯣꯠꯅꯖꯩ꯫ ꯑꯗꯨꯅꯁꯨ ꯏꯃꯨꯡꯒꯤ ꯃꯤꯁꯤꯡꯅꯁꯨ ꯄꯥꯝꯅ ꯆꯥꯕ ꯍꯦꯜꯂꯦ꯫ ꯑꯗꯨꯒ ꯄ꯭ꯔꯤꯖꯔꯚꯦꯇꯤꯞꯁ ꯀꯩꯀꯩ ꯑꯃꯠꯇ ꯍꯥꯞꯇ꯭ꯔꯦꯗꯅꯀꯣ꯫ ꯑꯗꯨ ꯑꯣꯏꯗꯤ ꯏꯁꯥꯅ ꯑꯄꯥꯝꯕ ꯃꯑꯣꯡꯗ ꯁꯦꯝꯖ ꯇꯥꯔꯒꯗꯤ ꯂꯨꯅ ꯅꯥꯟꯅꯁꯨ ꯐꯖꯅ ꯇꯧꯋꯦ꯫ ꯑꯗꯨꯅ ꯌꯨꯝꯗ ꯁꯦꯝꯕꯁꯤꯅ ꯍꯦꯟꯅ ꯑꯩꯗꯤ ꯄꯥꯝꯖꯩ꯫ ꯑꯗꯨꯒ ꯁꯦꯝ ꯁꯥꯕꯁꯦ ꯏꯁꯥꯒꯤꯁꯨ ꯌꯥꯝꯅ ꯍꯩꯅꯖꯩꯀꯣ꯫ ꯍꯥꯟꯅ ꯌꯨꯝꯒ ꯄꯥꯟꯗ꯭ꯔꯤꯉꯩꯗꯗꯤ ꯑꯩꯁꯨ ꯑꯃꯠꯇ ꯍꯩꯔꯝꯗꯦ, ꯑꯗꯒꯤ ꯁꯦꯝ ꯁꯥꯅꯤꯡꯕꯒꯤ ꯋꯥꯈꯜꯁꯨ ꯄꯣꯛꯇꯦꯀꯣ꯫ ꯑꯗꯨ ꯌꯨꯝ ꯄꯥꯜꯂꯕ ꯃꯇꯨꯡꯗ ꯑꯩꯒꯤ ꯏꯅꯦꯝꯄꯣꯛꯁꯦ ꯌꯥꯝ ꯐꯩꯌꯦꯕ꯫ ꯃꯥꯅ ꯌꯥꯝ ꯁꯞꯄꯣꯔꯠ ꯇꯧꯕꯤꯔꯝꯕꯅꯦ ꯏꯃꯥꯁꯦ ꯂꯩꯔꯤꯉꯩꯗ꯫ ꯍꯧꯖꯤꯛꯄꯨꯗꯤ ꯏꯃꯥꯁꯦ ꯂꯩꯇ꯭ꯔꯦ꯫ ꯃꯤꯅꯤꯠ 10ꯃꯨꯛꯁꯦ ꯈꯔ ꯐꯖꯅ ꯅꯩꯔꯁꯦ꯫ ꯀ꯭ꯂꯤꯡ ꯔꯦꯞ ꯇꯧꯁꯤꯜꯂꯒ ꯊꯝꯖꯔꯒꯦ꯫ ꯃꯤꯅꯤꯠ 20ꯃꯨꯛꯇꯤ ꯔꯦꯁ ꯄꯤꯁꯦꯀꯣ꯫ ꯌꯥꯔꯤꯈꯩ ꯅꯨꯡꯁꯤꯠ ꯆꯪꯍꯟꯕꯤꯒꯅꯣ꯫ ꯑꯗꯨꯒ ꯀꯩꯒꯨꯝꯕ ꯃꯌꯥꯝꯅ ꯀ꯭ꯂꯤꯡ ꯔꯦꯞꯁꯦ ꯂꯩꯇꯕ ꯇꯥꯔꯒꯗꯤ ꯉꯁꯥꯏꯒꯤ ꯄ꯭ꯂꯦꯠ ꯑꯃ ꯅꯠꯇ꯭ꯔꯒ ꯆꯦꯔꯪ ꯈꯥꯎ ꯑꯃꯅ ꯁꯨꯝ ꯌꯣꯝꯁꯤꯟꯕꯤꯔꯁꯨ ꯌꯥꯏ꯫ ꯉꯁꯤꯒꯤ ꯔꯦꯁꯤꯄꯤꯁꯤꯒꯤꯗꯃꯛꯇ ꯑꯩꯅ ꯄꯐ ꯕꯅꯁꯄꯇꯤꯁꯦ ꯂꯧꯖꯕꯅꯤꯀꯣ꯫ ꯁ꯭ꯋꯥꯏꯗꯗꯤ ꯑꯩꯅ ꯍꯪꯉꯨꯗ꯭ꯔꯦ, ꯃꯃꯥꯡꯗ ꯑꯩꯅ ꯑꯦꯃꯦꯖꯣꯟꯗ ꯆꯦꯟꯖꯈꯤꯕꯅꯦ꯫ ꯄꯐ ꯕꯅꯁꯄꯇꯤꯁꯦ ꯁꯤ 500 ꯒ꯭ꯔꯥꯝꯗ ꯂꯥꯛꯑꯦꯕꯀꯣ꯫ ꯉꯁꯤ ꯑꯩꯅ ꯁꯤꯖꯤꯟꯅꯗꯧꯔꯤꯁꯤꯗꯤ 350 ꯈꯛꯇꯅꯦ꯫ ꯑꯁꯤ ꯂꯩꯕꯤꯗ ꯇꯥꯔꯒꯗꯤ ꯕꯇꯔ ꯁꯤꯖꯤꯟꯅꯕ ꯌꯥꯏꯀꯣ꯫ ꯀꯞꯇ ꯑꯣꯟꯊꯣꯛꯄ ꯇꯥꯔꯒꯗꯤ 1 3/4 ꯀꯞ ꯊꯣꯛꯑꯦꯀꯣ꯫ ꯁꯤ ꯈꯨꯠꯁꯤꯅ ꯈꯤꯇꯪ ꯅꯩꯁꯦ꯫ ꯔꯨꯝ ꯇꯦꯝꯄꯔꯦꯆꯔꯗ ꯄꯨꯔꯛꯀꯗꯕꯅꯦ ꯃꯥꯁꯦ꯫ ꯐ꯭ꯔꯤꯖꯇꯒꯤ ꯗꯥꯏꯔꯦꯛ ꯄꯨꯊꯣꯛꯑꯒ ꯁꯤꯖꯤꯟꯅꯕ ꯌꯥꯗꯦꯀꯣ꯫ ꯐ꯭ꯔꯤꯖꯇꯒꯤ ꯊꯝ ꯇꯥꯔꯒꯗꯤ ꯄꯨꯊꯣꯛꯄꯤꯔꯛꯑꯣ, ꯑꯗꯨꯒ ꯔꯨꯝ ꯇꯦꯝꯄꯔꯦꯆꯔꯗ ꯂꯥꯛꯍꯟꯕꯤꯔꯣ꯫ ꯑꯗꯨꯒ ꯁꯨꯃꯥꯏꯅ ꯈꯔ ꯇꯧꯁꯤ꯫ ꯌꯥꯝ ꯀꯟꯕ ꯄꯣꯠ ꯅꯠꯇꯕꯅꯤꯅ ꯑꯃꯨꯛ ꯑꯅꯤꯔꯛ ꯈꯛꯇꯪ ꯇꯧꯔ ꯇꯣꯛꯇꯣꯏꯅꯤꯀꯣ꯫ ꯑꯍꯥꯟꯕꯁꯤꯅꯕꯨ ꯌꯥꯗꯧ ꯃꯥꯜꯂꯦ꯫ ꯁꯨꯃꯥꯏꯅ ꯈꯔ ꯈꯔ ꯁ꯭ꯀ꯭ꯔꯦꯄꯔ ꯑꯃꯅ ꯈꯣꯠꯆꯤꯟꯁꯦ꯫ ꯊꯥꯎꯒꯤ ꯁꯔꯨꯛ ꯌꯥꯎꯕꯅꯤꯅ ꯈꯨꯠꯁꯤꯁꯨ ꯌꯥꯝ ꯅꯥꯜꯂꯦ꯫ ꯑꯗꯨꯒ ꯀꯔꯤꯒꯨꯝꯕ ꯕꯇꯔ ꯁꯤꯖꯤꯟꯅꯕꯤꯔꯗꯤ ꯕꯇꯔꯗꯨꯗꯤ ꯈꯔ ꯍꯥꯔꯗ ꯑꯣꯏꯍꯟꯕꯤ ꯇꯥꯔꯦꯀꯣ, ꯐ꯭ꯔꯤꯖꯇ ꯊꯝꯃꯒ, ꯅꯠꯇ꯭ꯔꯗꯤ ꯃꯥꯗꯤ ꯄꯥꯏꯕꯗ ꯃꯦꯔꯦ ꯃꯦꯔꯦ ꯂꯥꯎꯋꯤꯗꯅꯀꯣ꯫ ꯂꯧꯊꯣꯛꯆꯔꯒꯦ꯫ ꯂꯧꯈꯠꯄ ꯅꯨꯡꯉꯥꯏꯅꯕ ꯍꯥꯏꯅ ꯑꯩꯅ ꯄ꯭ꯂꯥꯁꯇꯤꯛꯀꯤ ꯆꯦꯔꯪ ꯑꯃ ꯁꯤꯖꯤꯟꯅꯖꯔꯦ꯫ ꯍꯧꯖꯤꯛꯇꯤ ꯁꯦꯞ ꯑꯃ ꯄꯤꯔꯁꯦꯀꯣ, ꯔꯦꯛꯇꯦꯡꯒꯜ ꯑꯣꯏꯒꯦꯔꯥ ꯄꯤꯅꯤꯡꯕ ꯁꯦꯞ ꯑꯃ ꯄꯤꯕꯤꯔꯣ꯫ ꯁ꯭ꯀ꯭ꯔꯦꯄꯔ ꯌꯥꯎꯔꯒꯗꯤ ꯊꯕꯛ ꯇꯧꯕꯗꯣ ꯍꯦꯟꯅ ꯅꯨꯡꯉꯥꯏꯕꯅꯦ꯫ ꯃꯌꯥꯝꯒꯤ ꯂꯩꯕꯤꯗ ꯇꯥꯔꯒꯗꯤ ꯎꯄꯥꯏ ꯑꯃ ꯇꯧꯕꯤꯔꯣꯀꯣ꯫ ꯁꯦꯞ ꯑꯃ ꯄꯤꯖꯔꯦ, ꯁꯥꯏꯠ ꯑꯃꯗ ꯊꯝꯃꯁꯦ꯫ ꯃꯄꯥꯟꯗ ꯄꯨꯊꯣꯛꯑꯁꯦ꯫ ꯃꯦꯗꯥ ꯈꯔ ꯆꯥꯏꯔꯁꯦ꯫ ꯇꯛꯊꯣꯛꯅꯕ ꯇꯧꯔꯁꯦ꯫ ꯈꯔ ꯄꯥꯛꯍꯟꯖꯒꯦ꯫ ꯀꯛꯑꯁꯦ꯫ ꯄꯐ ꯕꯅꯁꯄꯇꯤꯗꯣ ꯍꯥꯞꯆꯤꯜꯂꯁꯦ꯫ ꯁꯨꯃꯥꯏꯅ ꯊꯦꯛꯆꯤꯜꯂꯁꯦ꯫ ꯍꯧꯖꯤꯛꯇꯤ ꯑꯍꯣꯕ ꯑꯝꯇ ꯌꯥꯎꯍꯟꯕ ꯌꯥꯗ꯭ꯔꯦꯀꯣ, ꯅꯠꯇ꯭ꯔꯗꯤ ꯍꯣꯔꯦꯟ ꯑꯁꯤ ꯇꯛꯊꯣꯛꯄ ꯃꯇꯝꯗ ꯁꯥꯏꯠ ꯁꯥꯏꯠꯇꯩ ꯂꯤꯊꯣꯔꯛꯑꯗꯤ ꯅꯤꯌꯣꯝ ꯆꯨꯝꯗꯦꯕꯀꯣ꯫ ꯖꯤꯞꯂꯣꯛ ꯕꯦꯒ ꯑꯃꯗ ꯍꯥꯞꯆꯤꯜꯂꯒ ꯃꯤꯅꯤꯠ 30 ꯐ꯭ꯔꯤꯖꯇ ꯊꯝꯁꯦ꯫ ꯐ꯭ꯔꯤꯖꯔꯗ ꯍꯥꯞꯆꯤꯟꯕꯤꯒꯅꯨꯀꯣ꯫ ꯄꯨꯡꯈꯥꯏ ꯑꯃ ꯐ꯭ꯔꯤꯖꯇ ꯊꯝꯖꯈꯤꯕꯗꯣ ꯂꯧꯊꯣꯛꯆꯔꯦ꯫ ꯃꯦꯗꯥ ꯈꯔ ꯆꯥꯏꯔꯁꯦ꯫ ꯑꯍꯥꯟꯕ ꯇꯧꯈꯤꯕ ꯁ꯭ꯇꯦꯞꯇꯨꯒ ꯆꯞ ꯃꯥꯟꯅꯩꯀꯣ꯫ ꯑꯗꯨꯗꯣ ꯑꯅꯤꯔꯛ ꯔꯤꯄꯤꯠ ꯇꯧꯔꯒ ꯂꯣꯏꯔꯦ꯫ ꯅꯞꯇꯅꯕ ꯃꯊꯛꯇꯁꯨ ꯈꯔ ꯆꯥꯏꯁꯤꯟꯖꯔꯦ꯫ ꯔꯣꯂꯤꯡ ꯄꯤꯟꯁꯤꯅ ꯇꯞꯅ ꯇꯞꯅ ꯁꯨꯃꯥꯏꯅ ꯍꯥꯟꯅ ꯅꯝꯁꯦꯀꯣ꯫ ꯇꯞꯅ ꯇꯞꯅ ꯇꯛꯊꯣꯛꯑꯁꯦ꯫ ꯄ꯭ꯔꯦꯁꯔ ꯌꯥꯝ ꯀꯟꯅ ꯄꯤꯗ꯭ꯔꯁꯨ ꯁꯨꯝ ꯆꯠꯄꯅꯦ, ꯑꯗꯨꯅ ꯄ꯭ꯔꯦꯁꯔ ꯌꯥꯝ ꯀꯟꯅ ꯄꯤꯕꯤꯒꯅꯨ꯫ ꯈꯔ ꯁꯥꯡꯅ ꯁꯨꯝ ꯇꯛꯊꯣꯛꯆꯔꯒꯦ꯫ ꯃꯤꯅꯤꯠ 2ꯁꯨ ꯐꯥꯗꯕꯅꯤꯀꯣ, ꯌꯥꯝ ꯁ꯭ꯃꯨꯠ ꯑꯣꯏꯅ ꯆꯠꯄꯅꯦ꯫ ꯍꯧꯖꯤꯛꯇꯤ ꯑꯃꯨꯛ ꯊꯨꯞꯄꯁꯦ꯫ ꯁꯥꯏꯠ ꯑꯃ ꯍꯥꯟꯅ ꯂꯧꯈꯠꯂꯁꯦ, ꯑꯗꯨꯒ ꯁꯨꯃꯥꯏꯅ ꯂꯝ ꯁꯝꯀꯣ ꯌꯦꯡꯉꯒ ꯊꯨꯞꯄꯤꯔꯣ꯫ ꯁꯥꯏꯠ ꯑꯃꯃꯨꯛ ꯄꯨꯈꯠꯄꯤꯔꯛꯑꯣ꯫ ꯁꯨꯃꯥꯏꯅ ꯊꯨꯞꯄꯤꯔꯣ꯫ ꯑꯁꯤ ꯑꯅꯤꯁꯦ ꯊꯦꯡꯖꯤꯟꯅꯍꯟꯕꯤꯒꯅꯨꯀꯣ, ꯈꯤꯇꯪ ꯆꯠꯊꯣꯛꯁꯦ꯫ ꯌꯥꯔꯅꯤ꯫ ꯁꯨꯃꯥꯏꯅ ꯊꯨꯞꯆꯤꯟꯕꯤꯔꯁꯦ꯫ ꯄ꯭ꯔꯣꯁꯦꯁꯁꯦ ꯌꯥꯝ ꯂꯥꯏꯕꯅꯦ꯫ ꯑꯦꯛꯁꯇ꯭ꯔꯥ ꯃꯦꯗꯥ ꯄꯛꯄꯗꯣ ꯀꯟꯊꯣꯛꯄꯤꯔꯝꯃꯣ꯫ ꯑꯗꯨꯒ ꯄꯨꯡꯈꯥꯏ ꯑꯃꯃꯨꯛ ꯀ꯭ꯂꯤꯡ ꯔꯦꯞ ꯇꯧꯔꯒ ꯐ꯭ꯔꯤꯖꯇ ꯊꯝꯁꯦ꯫ ꯑꯃꯨꯛ ꯂꯧꯊꯣꯛꯆꯔꯛꯑꯦ꯫ ꯃꯃꯥꯡꯒꯤ ꯄ꯭ꯔꯣꯁꯦꯁꯇꯨꯒ ꯆꯞ ꯃꯥꯟꯅꯅ ꯑꯃꯨꯛ ꯇꯧꯁꯤꯀꯣ꯫ ꯃꯦꯗꯥ ꯈꯔ ꯑꯃꯨꯛ ꯆꯥꯏꯕꯤꯔꯣ꯫ ꯊꯝꯃꯁꯦ꯫ ꯁꯤꯅ ꯂꯥꯁꯀꯤ ꯁ꯭ꯇꯦꯞ ꯑꯣꯏꯗꯣꯏꯅꯦ꯫ ꯆꯞ ꯃꯥꯟꯅꯅ ꯇꯛꯑꯁꯦ꯫ ꯌꯥꯝ ꯀꯟꯅ ꯅꯝꯗ꯭ꯔꯒꯁꯨ ꯌꯥꯕꯅꯦꯀꯣ ꯇꯛꯄꯁꯦ꯫ ꯁꯦꯞꯇꯣ ꯈꯔ ꯈꯔ ꯄꯩꯕ ꯈꯣꯠꯄꯗꯨꯗꯤ ꯁꯨꯝ ꯁꯦꯝꯕꯤꯔꯣ꯫ ꯃꯊꯛ ꯃꯈꯥ ꯑꯝꯇꯪ ꯑꯣꯟꯊꯣꯛꯆꯒꯦ꯫ ꯍꯧꯖꯤꯛꯇꯤ ꯌꯥꯔꯅꯤ, ꯑꯃꯨꯛ ꯊꯨꯞꯄꯁꯦ꯫ ꯆꯞ ꯃꯥꯟꯅꯕ ꯁ꯭ꯇꯦꯞꯇꯨꯅꯤ ꯑꯍꯨꯝꯂꯛ ꯐꯣꯂꯣ ꯇꯧꯖꯔꯤꯁꯦ꯫ ꯁꯤꯅ ꯑꯔꯣꯏꯕꯅꯦ꯫ ꯉꯁꯥꯏꯒ ꯆꯞ ꯃꯥꯟꯅꯅ ꯖꯤꯞꯂꯣꯛ ꯕꯦꯒꯇ ꯍꯥꯞꯆꯤꯜꯂꯒ ꯄꯨꯡꯈꯥꯏ ꯑꯃ ꯊꯝꯃꯁꯦ꯫ ꯄꯐꯀꯤ ꯃꯌꯥꯏꯗ ꯍꯥꯞꯅꯕ ꯃꯤꯛꯁꯆꯔ ꯑꯃ ꯁꯦꯝꯁꯦ꯫ ꯑꯩꯅ ꯗꯦꯁꯤꯀꯦꯇꯦꯠ ꯀꯣꯀꯣꯅꯠꯁꯦ ꯁ꯭ꯄꯨꯟ ꯈꯔ ꯂꯧꯖꯔꯒꯦꯀꯣ, ꯂꯝꯁꯝ ꯂꯧꯖꯕꯅꯦ꯫ ꯆꯥꯎꯔꯥꯛꯅ ꯇꯤ ꯁ꯭ꯄꯨꯟ 5ꯃꯨꯛ ꯂꯧꯖꯔꯦ꯫ ꯆꯤꯅꯤ ꯈꯔ ꯍꯥꯞꯆꯒꯦ, ꯄꯥꯎꯗꯔ ꯁꯨꯒꯔꯗꯨꯅꯦ꯫ ꯇꯤ ꯁ꯭ꯄꯨꯟ 2ꯒꯤ ꯆꯥꯡ ꯂꯧꯖꯔꯦ꯫ ꯕꯇꯔꯗꯨ ꯇꯤ ꯁ꯭ꯄꯨꯟ 1 ꯍꯥꯞꯆꯔꯒꯦꯀꯣ, ꯌꯥꯝ ꯊꯟꯅ ꯀꯣꯠꯆꯕꯅꯦ꯫ ꯕꯇꯔ ꯂꯩꯕꯤꯗ ꯇꯥꯔꯒꯁꯨ ꯕꯅꯁꯄꯇꯤ ꯑꯩꯈꯣꯏꯅ ꯍꯧꯖꯤꯛꯀꯤ ꯄꯐ ꯄꯦꯁꯇ꯭ꯔꯤꯗ ꯁꯤꯖꯤꯟꯅꯕꯗꯣ ꯂꯧꯕꯤꯔꯁꯨ ꯌꯥꯏ꯫ ꯇꯣꯠꯈꯥꯏꯔꯁꯤꯀꯣ꯫ ꯄꯐꯀꯤ ꯃꯌꯥꯏꯗꯗꯤ ꯍꯥꯞꯅꯤꯡꯕ ꯃꯤꯛꯁꯆꯔ ꯑꯃ ꯍꯦꯛꯇ ꯍꯥꯞꯄ ꯌꯥꯏꯀꯣ꯫ ꯉꯁꯥꯏꯒꯤ ꯑꯥꯂꯨ ꯁꯥꯛꯀꯨꯝꯕꯁꯨ ꯍꯥꯞꯆꯤꯟꯕ ꯌꯥꯏ, ꯑꯉꯥꯡ ꯃꯄꯨꯛ ꯊꯟꯅꯕ꯫ ꯑꯗꯒꯤ ꯀꯣꯕꯤ ꯁꯥꯛ, ꯑꯩꯈꯣꯏꯅ ꯍꯥꯞꯅꯤꯡꯕ ꯃꯈꯜꯒꯤ ꯄꯣꯠꯇꯣ ꯁꯨꯝ ꯍꯥꯞꯄ ꯌꯥꯏ꯫ ꯌꯨꯕꯤꯁꯦ ꯐ꯭ꯔꯦꯁ ꯂꯩꯕꯤ ꯇꯥꯔꯒꯁꯨ ꯐ꯭ꯔꯦꯁꯇꯣ ꯁꯨꯝ ꯍꯥꯞꯆꯤꯟꯕꯤꯌꯨ, ꯍꯦꯟꯅ ꯍꯥꯎꯕꯅꯤꯀꯣ꯫ ꯌꯨꯝꯗ ꯁꯦꯝꯕꯁꯤꯗꯤ ꯑꯩꯈꯣꯏ ꯏꯁꯥꯒꯤ ꯑꯄꯥꯝꯕꯗ ꯁꯨꯝ ꯇꯧꯕꯤꯌꯣ꯫ ꯃꯤꯛꯁꯆꯔꯁꯤꯁꯨ ꯁꯤꯖꯤꯟꯅꯕ ꯌꯥꯔꯅꯤ꯫ ꯑꯗꯨꯗꯤ ꯑꯩꯈꯣꯏ ꯄꯞꯇꯣ ꯀꯛꯅꯕ ꯇꯧꯔꯁꯤꯀꯣ꯫ ꯂꯧꯊꯣꯛꯆꯔꯒꯦ꯫ ꯇꯛꯇ꯭ꯔꯤꯉꯩꯗ ꯀꯩꯅꯣꯝ ꯍꯥꯏꯖꯍꯧꯒꯦ, ꯀꯔꯤꯒꯨꯝꯕ ꯑꯩꯈꯣꯏꯅ ꯊꯕꯛ ꯆꯤꯟꯃꯟꯕꯗꯒꯤꯀꯣ ꯉꯁꯤ ꯅꯨꯃꯤꯠꯁꯤꯗ ꯁꯦꯝꯕ ꯉꯝꯗ ꯇꯥꯔꯒꯁꯨ ꯐ꯭ꯔꯤꯖꯔꯗ ꯁꯨꯝ ꯍꯥꯞꯆꯤꯟꯕꯤꯌꯣ, ꯑꯗꯨꯒ ꯊꯥ 5-6ꯇꯤ ꯏꯔꯥꯏ ꯂꯥꯏꯅ ꯊꯝꯕ ꯌꯥꯕꯅꯤꯀꯣ꯫ ꯑꯗꯨꯒ ꯁꯦꯝꯃꯝꯗꯥꯏ ꯀꯥꯟꯗ ꯗꯤꯐ꯭ꯔꯣꯁ ꯇꯧꯕꯤꯔꯣ ꯄꯣꯠꯁꯦ, ꯑꯗꯨꯒ ꯁꯨꯃꯥꯏꯅ ꯊꯣꯠꯂꯦ, ꯔꯨꯝ ꯇꯦꯝꯄꯔꯦꯆꯔꯗ ꯂꯩꯔꯦ ꯍꯥꯏꯕ ꯀꯥꯟꯗꯨꯗ ꯁꯦꯝꯕꯤꯔꯣ꯫ ꯇꯛꯑꯁꯦ ꯐꯖꯅꯀꯣ꯫ ꯈꯔ ꯁꯥꯡꯅ ꯁꯨꯝ ꯇꯛꯊꯣꯛꯑꯁꯦ꯫ ꯄꯥꯕ ꯊꯥꯕꯗꯣ ꯈꯔ ꯃꯥꯟꯅꯍꯟꯕꯤꯌꯣ꯫ ꯃꯌꯥꯏꯗ ꯀꯛꯑꯁꯤꯀꯣ꯫ ꯈꯔ ꯅꯛꯅ ꯎꯠꯆꯔꯛꯀꯦ꯫ ꯂꯦꯌꯔꯁꯦ ꯕꯦꯛ ꯇꯧꯔꯀꯥꯟꯗꯅ ꯍꯦꯟꯅ ꯐꯖꯅ ꯇꯥꯕꯅꯦ꯫ ꯇꯪꯈꯥꯏ ꯑꯃ ꯁꯤꯖꯤꯟꯅꯕꯤꯔꯒ ꯇꯪꯈꯥꯏ ꯑꯃ ꯁꯨꯝ ꯊꯝꯖꯤꯟꯕꯤꯔꯁꯨ ꯌꯥꯏ, ꯆꯥꯅꯤꯡꯕ ꯃꯇꯝꯗ ꯐ꯭ꯔꯦꯁ ꯑꯣꯏꯅ ꯁꯨꯝ ꯁꯦꯝꯃꯒ ꯆꯥꯕꯀꯣ꯫ ꯇꯪꯈꯥꯏꯁꯦ ꯑꯃꯨꯛ ꯇꯛꯊꯣꯛꯆꯔꯒꯦ꯫ ꯈꯔ ꯄꯥꯅ ꯁꯨꯝ ꯇꯛꯆꯔꯒꯦ꯫ ꯁꯨꯃꯥꯏꯅ ꯑꯃꯨꯛ ꯊꯝꯕꯤꯔꯁꯦ, ꯃꯊꯛ ꯃꯈꯥ ꯑꯣꯟꯖꯔꯦ꯫ ꯃꯔꯥꯛ ꯃꯌꯨꯝꯗꯣ ꯁꯨꯝ ꯑꯣꯟꯊꯣꯛ ꯑꯣꯟꯊꯣꯛꯑꯒ ꯈꯔ ꯇꯛꯄꯤꯌꯣ, ꯈꯔ ꯄꯥꯅ꯫ ꯃꯇꯣꯟꯗ ꯈꯔ ꯁꯦꯞ ꯃꯥꯟꯅꯗꯕꯗꯣ, ꯑꯗꯣ ꯁꯨꯃꯥꯏꯅ ꯀꯛꯊꯠꯆꯔꯦ꯫ ꯑꯗꯨꯕꯨ ꯁꯤꯁꯨ ꯍꯨꯟꯗꯣꯛꯑꯣꯏꯀꯣ, ꯁꯨꯝ ꯁꯦꯝꯗꯣꯏꯅꯦ꯫ ꯁꯥꯏꯠ ꯑꯃꯗ ꯊꯝꯈ꯭ꯔꯒꯦ꯫ ꯍꯧꯖꯤꯛꯇꯤ ꯀꯛꯆꯔꯒꯦꯀꯣ꯫ ꯊꯥꯡ ꯄꯥꯏꯕꯤꯕ ꯇꯥꯔꯒꯗꯤ ꯈꯔ ꯊꯧꯕ ꯄꯥꯏꯕꯤꯌꯣ, ꯅꯠꯇ꯭ꯔꯒꯗꯤ ꯃꯥꯒꯤ ꯂꯦꯌꯔꯁꯤꯡꯗꯣ ꯊꯥꯡꯗꯣ ꯊꯧꯗ ꯇꯥꯔꯒꯗꯤ ꯐꯖꯅ ꯇꯥꯔꯣꯏꯕꯀꯣ꯫ ꯁꯨꯃꯥꯏꯅ ꯂꯣꯏꯅ ꯀꯛꯆꯔꯒꯦ ꯈꯔ ꯃꯥꯟꯅꯅ꯫ ꯁꯦꯞ ꯁꯦꯝꯕꯁꯦ ꯉꯁꯥꯏ ꯁꯦꯝꯖꯈꯤꯕ ꯃꯤꯛꯁꯆꯔꯗꯨ ꯂꯧꯖꯔꯦ꯫ ꯈꯔ ꯈꯔ ꯍꯥꯞꯄꯁꯦꯀꯣ꯫ ꯃꯌꯥꯏꯗ ꯍꯥꯞꯄꯤꯔꯁꯦ꯫ ꯁꯤ ꯍꯥꯞꯇ꯭ꯔꯁꯨ ꯏꯆꯝ ꯆꯝꯅ ꯁꯦꯝꯃꯁꯨ ꯌꯥꯏꯀꯣ꯫ ꯇꯪꯈꯥꯏ ꯑꯃꯗꯤ ꯀꯣꯟꯅ ꯁꯦꯝꯅꯕ ꯈꯥꯛꯆꯔꯕꯅꯦ꯫ ꯄꯥꯅ ꯁꯟꯗꯣꯛꯑꯁꯦ ꯄꯣꯠꯁꯦ꯫ ꯃꯇꯥꯏꯗꯤ ꯌꯧꯍꯟꯕꯤꯒꯅꯨ꯫ ꯈꯔ ꯊꯥꯕ ꯃꯄꯥꯗꯨꯗꯩ ꯁꯨꯝ ꯈꯔ ꯈꯔ ꯂꯧꯊꯣꯛꯑꯁꯦꯀꯣ꯫ ꯌꯥꯝ ꯀꯟꯅ ꯅꯝꯁꯤꯟꯕꯤꯒꯅꯨ꯫ ꯃꯊꯪ ꯑꯃꯨꯛ ꯁꯦꯝꯖꯔꯛꯑꯒꯦ꯫ ꯇꯪꯈꯥꯏ ꯑꯃꯅ ꯐ꯭ꯔꯤꯖꯔꯗ ꯍꯥꯞꯆꯔꯦ, ꯑꯗꯨꯒ ꯇꯪꯈꯥꯏ ꯑꯃꯅ ꯁꯦꯝꯖꯔꯦꯀꯣ꯫ ꯃꯆꯥ ꯃꯆꯥ ꯐꯔꯛ ꯇꯥꯕꯁꯤꯡꯗꯨꯁꯨ ꯑꯃꯠꯇ ꯃꯥꯡꯍꯟꯗ꯭ꯔꯕꯅꯤ꯫ ꯍꯧꯖꯤꯛꯇꯤ ꯑꯣꯚꯟꯗ ꯄ꯭ꯔꯤ ꯍꯤꯠ ꯇꯧꯔꯁꯦ꯫ ꯇꯦꯝꯄꯔꯦꯆꯔꯁꯦ 220ꯗ ꯊꯝꯕꯤꯔꯣ꯫ ꯑꯥꯏꯔꯟ ꯃꯣꯠꯁꯤꯅ 2ꯗ ꯊꯝꯕꯤꯔꯣꯀꯣ, ꯁꯤꯒꯤ 2ꯁꯤꯗ꯫ ꯑꯗꯨꯒ 10 ꯃꯤꯅꯤꯠꯁ ꯊꯝꯕꯤꯔꯣ꯫ ꯄ꯭ꯔꯤ ꯍꯤꯠ ꯇꯧꯔꯁꯦ꯫ ꯃꯌꯥꯏ ꯊꯪꯕ ꯔꯦꯛꯇꯨꯗ ꯍꯥꯞꯆꯤꯟꯕꯤꯔꯣ꯫ ꯇꯦꯝꯄꯔꯦꯆꯔꯁꯦ 220ꯗ ꯁꯨꯝ ꯊꯝꯕꯤꯔꯣ꯫ ꯔꯣꯠ ꯃꯣꯠꯁꯤꯁꯨ ꯃꯩ 2ꯗ ꯁꯨꯝ ꯊꯝꯕꯤꯔꯣ꯫ ꯃꯤꯅꯤꯠꯁꯦ 30 ꯇꯨ 20ꯗ ꯊꯝꯕꯤꯔꯣꯀꯣ꯫ ꯕꯦꯛ ꯇꯧꯕ ꯂꯣꯏꯖꯔꯦ꯫ ꯄꯐꯀꯤ ꯂꯦꯌꯔꯁꯤꯡꯁꯦ ꯌꯦꯡꯁꯤꯀꯣ꯫ ꯐꯖꯅ ꯍꯥꯡꯗꯣꯛꯑꯕꯅꯦ ꯂꯦꯌꯔꯁꯤꯡꯁꯦ꯫ ꯃꯌꯥꯝꯁꯨ ꯁꯣꯏꯗꯅ ꯇ꯭ꯔꯥꯏ ꯇꯧꯕꯤꯌꯣ꯫ ꯆꯦꯅꯦꯜ ꯑꯁꯤꯕꯨ ꯂꯥꯏꯛ, ꯁꯤꯌꯔ, ꯁꯕꯁꯀ꯭ꯔꯥꯏꯕ ꯑꯗꯨꯒ ꯍꯥꯏꯞ ꯇꯧꯕ ꯀꯥꯎꯕꯤꯔꯝꯒꯅꯨ꯫ ꯑꯗꯨꯗꯤ ꯃꯊꯪꯒꯤ ꯕ꯭ꯂꯣꯛꯇ ꯑꯃꯨꯛ ꯎꯅꯔꯁꯦ꯫ ꯀꯥꯏꯅꯗ꯭ꯔꯤꯉꯩꯗ ꯑꯃ ꯊꯨꯒꯥꯏꯔꯒ ꯌꯦꯡꯍꯟꯖꯔꯛꯀꯦ꯫ ꯌꯥꯝꯁꯨ ꯀ꯭ꯔꯤꯁꯄꯤ ꯑꯣꯏꯔꯕꯅꯦꯀꯣ, ꯌꯦꯡꯕꯤꯌꯣ꯫ ꯑꯗꯨꯗꯤ ꯃꯊꯪꯒꯤ ꯕ꯭ꯂꯣꯛꯇ ꯑꯃꯨꯛ ꯎꯅꯔꯁꯦ꯫ ꯈꯨꯔꯨꯝꯖꯔꯤ ꯃꯌꯥꯝ꯫